ꯇꯧꯕ꯭ꯔꯥ? ꯇꯥꯎ, ꯑꯩ ꯀꯩꯅꯣ, ꯑꯩ ꯄꯥꯎꯅ ꯍꯦꯛ ꯅꯝ꯫ ꯅꯣꯏ ꯂꯣꯟꯗꯨꯁꯨ ꯌꯥꯝꯅ ꯈꯪꯗꯦꯌꯦ, ꯃꯔꯛ ꯃꯔꯛ ꯑꯁ, ꯃꯆꯦꯠ ꯃꯆꯦꯠ ꯈꯪꯉꯦ꯫ ꯀꯗꯥꯏꯗꯒꯤ ꯅꯪ ꯁꯤꯗꯤ? ꯏꯪꯂꯤꯁ ꯄꯥꯎ ꯊꯣꯛꯑꯣ, ꯏꯪꯂꯤꯁ ꯄꯥꯎ꯫ ꯏꯪꯂꯤꯁꯇ, ꯏꯪꯂꯤꯁ, ꯏꯪꯂꯤꯁ꯫ ꯈꯪꯕ꯭ꯔꯥ, ꯏꯪꯂꯤꯁꯇ? ꯍꯧꯖꯤꯛ ꯃꯅꯤꯄꯨꯔ ꯂꯣꯜꯂꯝꯕ ꯑꯃꯗꯣ ꯑꯩ ꯃꯅꯤꯄꯨꯔ ꯑꯩꯁꯨ ꯍꯥꯏꯅꯤꯅꯦ꯫ ꯀꯩꯅꯣ, ꯑꯁ, ꯀꯗꯥꯏꯗꯒꯤ ꯅꯪ ꯁꯤꯗꯤ ꯇꯥꯎ? ꯀꯩꯅꯣꯅ, ꯇꯤꯃꯣꯔꯣꯁ, ꯑꯣꯀꯦ? ꯇꯥꯎ, ꯈꯪꯉꯕ꯭ꯔꯥ, ꯇꯤꯃꯣꯔꯣꯁ? ꯈꯪꯉꯦ, ꯈꯪꯉꯦ꯫ ꯇꯤꯃꯣꯔꯣꯁ is where side you going or what? ꯍꯌꯦꯡ ꯑꯣꯏꯅ ꯇꯧꯔꯣ, ꯍꯌꯦꯡ ꯋꯥꯔꯤ ꯁꯥꯔꯁꯤ꯫ You don't know English? ꯀꯩ, why you don't know English? ꯑꯩ ꯂꯥꯏꯔꯤꯛ ꯇꯝꯍꯧꯗꯦꯕ꯫ ꯐꯔꯦ, ꯐꯔꯦ, ꯐꯔꯦꯀꯣ꯫ ꯀꯩꯅꯣ, ꯑꯗꯨꯗꯤ ꯏꯪꯂꯤꯁ ꯁꯤ ꯇꯣ, ꯏꯪꯂꯤꯁ꯫ ꯇꯦꯔꯥꯄꯨꯔ ꯇꯥꯝꯇꯀꯣ꯫ ꯍꯥ? ꯇꯦꯔꯥꯄꯨꯔ꯫ ꯇꯦꯔꯥꯄꯨꯔ ꯍꯥꯏꯔꯤꯕꯣ, ꯆꯦꯔꯥꯄꯨꯔ ꯍꯥꯏꯔꯤꯕꯣ? ꯀꯩꯅꯣ, ꯏꯪꯂꯤꯁ ꯁꯤ ꯌꯣ, ꯏꯪꯂꯤꯁ꯫ ꯇꯦꯔꯥꯄꯨꯔ, you don't know Terapur? ꯈꯪꯗꯦꯗ ꯑꯩ ꯇꯦꯔꯥꯄꯨꯔ꯫ ꯀꯩꯅꯣ ꯈꯪꯗꯦꯗ꯫ ꯇꯦꯔꯥꯄꯨꯔ ꯏꯀꯣ, ꯀꯩꯅꯣ, ꯇꯦꯔꯥꯄꯨꯔ ꯇꯥꯝꯇ꯫ ꯈꯪꯕ꯭ꯔꯥ? ꯏꯀꯧ ꯗꯥꯝꯗꯨꯔꯣ? ꯍꯣꯏ꯫ ꯏꯪꯂꯤꯁ ꯁꯤ ꯇꯣ, ꯏꯪꯂꯤꯁ꯫ ꯀꯁꯩꯔꯤ ꯆꯣ ꯍꯦꯛ ꯀꯤꯠ ꯂꯧ ꯆꯃꯟ꯫ ꯀꯩꯅꯣ, ꯇꯥꯎ꯫ ꯍꯥꯎ꯫ ꯅꯪꯒꯤ ꯅꯨꯄꯤ ꯃꯆꯥꯗꯀꯣ꯫ ꯈꯪꯕ꯭ꯔꯥ? ꯍꯥ? ꯅꯪꯒꯤ ꯅꯨꯄꯤ ꯃꯆꯥꯗꯀꯣ, ꯅꯨꯄꯤ, ꯅꯪꯒꯤ ꯂꯩꯇꯦ, ꯑꯩꯒꯤ ꯅꯨꯄꯤ ꯊꯤꯗ꯭ꯔꯤ꯫ ꯑꯣ꯫ ꯏꯪꯂꯤꯁ ꯁꯤ ꯌꯣ꯫ ꯋꯥꯏꯌꯣ꯫ ꯏꯪꯂꯤꯁ ꯂꯦ, ꯃꯤ ꯂꯦ ꯄꯥꯎ ꯀꯥꯜ ꯆꯣ꯫ ꯍꯜꯂꯣ ꯗꯤ꯫ ꯀꯩꯅꯣ? ꯐꯣꯟ ꯑꯃ ꯂꯥꯛꯑꯦ, ꯀꯣꯟꯅ ꯇꯧꯔꯛꯀꯦ꯫ ꯍꯥ? ꯐꯣꯟ ꯑꯝꯇ ꯂꯧꯈꯠꯈꯤꯒꯦ꯫ ꯅꯝꯕꯔ? ꯐꯣꯟ ꯑꯝꯇ ꯂꯧꯈꯠꯈꯤꯒꯦꯕ, ꯐꯣꯟ ꯂꯥꯛꯑꯦꯕ꯫ ꯑꯁ, ꯀꯩꯅꯣ? ꯅꯪꯒꯤꯗꯣꯀꯣ꯫ ꯏꯪꯂꯤꯁ ꯁꯥꯁꯩ ꯇꯣꯡꯉꯨ꯫ ꯏꯪꯂꯤꯁ ꯁꯥꯁꯩ꯫ ꯏꯪꯂꯤꯁ ꯁꯣꯡ ꯍꯦ ꯍꯦ꯫ ꯏꯪꯂꯤꯁ ꯍꯦꯠꯂꯨꯕ ꯑꯁꯨ ꯅꯪꯅ ꯍꯦꯠ ꯑꯁꯨꯅ ꯊꯣꯡ ꯍꯥꯏꯁꯨ꯫ ꯏꯪꯂꯤꯁꯁꯨ ꯇꯨ ꯅꯪ ꯖꯦꯞ ꯄꯤꯠꯇ꯫ ꯏꯪꯂꯤꯁꯁꯨꯅ ꯍꯦꯠꯂꯨ ꯌꯥꯁꯨ, ꯍꯦꯠꯂꯨ ꯌꯥꯁꯨꯅ ꯏꯪꯂꯤꯁꯁꯨ ꯊꯣꯡ ꯍꯥꯏꯁꯨ꯫ ꯑꯩꯁꯨ ꯑꯃꯅ ꯍꯦ ꯁꯩ ꯍꯦꯠꯂꯨꯕꯗꯤ ꯆꯤꯠꯇ ꯆꯣꯅ꯫ ꯍꯦꯠ ꯊꯧ ꯊꯧꯗꯤ ꯆꯣ ꯏꯪꯂꯤꯁꯁꯨꯅ ꯊꯣꯡꯂꯨ ꯌꯥꯁꯨ ꯅꯜ ꯊꯩꯂꯨ ꯍꯥꯏꯁꯨ꯫ ꯑꯃ ꯌꯥꯡ ꯚꯥꯞ ꯍꯦꯠ ꯊꯩꯂꯨ꯫ ꯑꯝ ꯀꯅꯥ ꯍꯦ ꯊꯤꯂꯛꯀꯦ ꯆꯥꯏ꯫ ꯅꯪ ꯀꯨ